ꯕꯥꯕꯥ, ꯚꯣꯠꯁꯤ ꯀꯅꯥ ꯀꯥꯈ꯭ꯔꯒꯦ? ꯀꯥꯅꯤꯡꯕꯅ ꯀꯥꯁꯅꯨꯅꯦ꯫ ꯁꯦ, ꯇꯩꯊꯣꯛꯎꯁꯦ꯫ ꯅꯪ ꯀꯩꯗꯧꯗꯣꯔꯤꯒꯦ? ꯃꯌꯥꯝꯁꯤꯒ꯫ ꯀꯩꯁꯨꯕꯨꯗꯤ ꯇꯧꯔꯣꯏꯗ ꯄꯥꯕ꯫ ꯑꯣ, ꯆꯦꯡ ꯈꯔ ꯌꯥꯝ ꯌꯦꯟꯗꯧꯕ, ꯑꯂꯨ, ꯇꯤꯜꯍꯧ, ꯃꯣꯔꯣꯛ, ꯃꯥꯏꯔꯦꯟ, ꯈꯣꯡꯗ꯭ꯔꯨꯝ, ꯈꯥꯃꯦꯟ, ꯀꯣꯕꯤ, ꯑꯇꯥ, ꯃꯣꯏꯗꯥ, ꯉꯥꯔꯤ, ꯀꯣꯜꯒꯦꯠ, ꯄꯥꯐꯣꯔ, ꯁꯪꯒꯣꯝ, ꯆꯤꯅꯤ, ꯃꯔꯥꯡ ꯀꯥꯏꯅ ꯌꯦꯟꯕꯗꯣ ꯑꯗꯨꯅ ꯀꯥꯔꯗꯤ ꯈꯔ ꯐꯩ ꯍꯥꯏꯕꯩ ꯋꯥꯅꯤ ꯀꯩꯅꯣ ꯄꯥꯕ꯫ ꯂꯩꯈꯦꯠꯇꯤ ꯌꯥꯎꯔꯔꯣꯏ꯫ ꯄꯥꯕ, ꯂꯩꯈꯦꯠꯇꯤ ꯂꯩꯔꯦ꯫ MLA ꯃꯟꯇ꯭ꯔꯤꯁꯤꯡꯁꯤ ꯅꯣꯏꯒꯤ ꯆꯦꯡ ꯆꯥꯛ ꯍꯋꯥꯏ ꯆꯦꯡꯋꯥꯏ ꯌꯦꯟꯅꯕ ꯂꯩꯕ ꯇꯥꯔꯦꯅꯦ꯫ ꯍꯣ, ꯂꯣꯛꯗꯥꯎꯟ ꯂꯩꯔꯗꯤꯅꯦ, ꯍꯣ, ꯃꯣꯏꯅ ꯈꯔ ꯈꯔ ꯌꯦꯜꯂꯛꯑꯗꯤ ꯄꯥꯕꯗ ꯈꯔ ꯐꯩꯗꯅ꯫ ꯃꯁꯤꯗꯤ꯫ ꯑꯣ, ꯑꯩꯉꯣꯟꯗꯕꯨꯗꯤ ꯍꯥꯃꯨ ꯍꯥꯃꯨꯅꯦ꯫ ꯄꯦꯜꯂꯕꯅꯤꯍꯦ ꯑꯋꯣꯏꯕ꯫ ꯑꯩꯅ ꯁꯦꯟ ꯄꯨꯊꯣꯛꯑꯒ ꯑꯩꯅ ꯄꯣꯠ ꯆꯩ ꯂꯩꯗꯧꯁꯨ ꯑꯝꯇ ꯂꯩꯇꯦ꯫ ꯃꯣꯏ ꯃꯄꯥ ꯃꯆꯥꯒꯤꯅꯦ, ꯀꯥꯟꯅꯗꯕꯗ ꯃꯔꯩ ꯇꯨꯔꯩꯁꯦ ꯑꯃꯨꯛ ꯍꯧꯔꯛꯑꯗꯧꯅꯤ꯫ ꯋꯥ ꯑꯃꯗ ꯈꯟꯅꯕꯗꯅꯦ, ꯅꯦꯅꯥ ꯇꯥꯅ ꯑꯃꯠꯇ ꯈꯟꯅꯕ ꯌꯥꯔꯣꯏꯗꯧꯅꯤ꯫ ꯏꯕꯨꯡ ꯑꯆꯧꯕ ꯂꯥꯛꯑꯒꯅꯦ, ꯍꯣꯔꯦꯟ ꯈꯟꯅꯗꯗꯤ ꯌꯥꯔꯔꯣꯏ꯫ ꯍꯣꯏ, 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 ꯍꯣꯏ꯫ ꯅꯣꯏ ꯅꯄꯥ ꯃꯆꯥꯅꯦ, ꯈꯟꯅꯍꯧꯔꯣ꯫ ꯇꯧꯔꯤꯁꯤ ꯌꯦꯡꯉꯨ꯫